ꯏꯟꯅꯔ ꯃꯅꯤꯄꯨꯔꯤ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ INCꯒꯤ ꯃꯤꯔꯦꯞ ꯗꯥꯛꯇꯔ ꯑꯉꯣꯝꯆꯥ ꯕꯤꯃꯣꯟ ꯑꯀꯣꯏꯖꯝꯒꯤ ꯐꯣꯔꯝ 26 ꯑꯦꯐꯤꯗꯦꯚꯤꯠꯇ ꯀꯩꯁꯥꯝꯊꯣꯡ ꯑꯦꯁꯦꯝꯕ꯭ꯂꯤ ꯀꯟꯁꯇꯤꯇ꯭ꯌꯨꯑꯦꯟꯁꯤ ꯍꯥꯏꯅ ꯂꯥꯟꯅ ꯍꯥꯞꯂꯝꯕꯗꯒꯤ ꯁ꯭ꯀ꯭ꯔꯨꯇꯤꯅꯤ ꯅꯨꯃꯤꯠꯇ ꯀꯝꯄ꯭ꯂꯦꯟ ꯂꯥꯛꯄꯗꯒꯤ ꯃꯍꯥꯛꯀꯤ ꯂꯤꯒꯦꯜ ꯇꯤꯝꯅ ꯁꯦꯝꯗꯣꯛꯈ꯭ꯔꯦ ꯍꯥꯏꯔꯤ꯫ ꯂꯥꯛꯂꯤꯕ ꯑꯦꯄ꯭ꯔꯤꯜꯒꯤ 19 ꯑꯃꯗꯤ 26ꯇ ꯚꯣꯠ ꯊꯥꯗꯅꯒꯗꯕ ꯂꯣꯛ ꯁꯚꯥ ꯃꯤꯈꯜꯗ ꯏꯟꯅꯔ ꯃꯅꯤꯄꯨꯔꯤ ꯀꯟꯁꯇꯤꯇ꯭ꯌꯨꯑꯦꯟꯁꯤꯗ INCꯒꯤ ꯃꯤꯔꯦꯞ ꯑꯣꯏꯅ ꯗꯥꯛꯇꯔ ꯑꯉꯣꯝꯆꯥ ꯕꯤꯃꯣꯜ ꯑꯀꯣꯏꯖꯝꯒꯤ ꯊꯥꯖꯤꯟꯈꯤꯕ ꯅꯣꯃꯤꯅꯦꯁꯟ ꯄꯦꯄꯔꯗ ꯌꯥꯎꯕ ꯐꯣꯔꯝ 26 ꯑꯦꯐꯤꯗꯦꯚꯤꯠꯇ ꯂꯥꯟꯅ ꯀꯩꯁꯥꯝꯊꯣꯡ ꯑꯦꯁꯦꯝꯕ꯭ꯂꯤ ꯀꯟꯁꯇꯤꯇ꯭ꯌꯨꯑꯦꯟꯁꯤ ꯍꯥꯏꯅ ꯍꯥꯞꯂꯝꯕꯅꯤ ꯍꯥꯏꯔꯤ꯫ ꯉꯔꯥꯡ ꯂꯝꯐꯦꯜꯗ ꯂꯩꯕ DC ꯑꯣꯐꯤꯁꯇ ꯄꯥꯡꯊꯣꯛꯄ ꯁ꯭ꯀ꯭ꯔꯨꯇꯤꯅꯤꯗ BJPꯒꯤ ꯃꯤꯔꯦꯞ ꯑꯦꯖꯨꯀꯦꯁꯟ ꯃꯤꯅꯤꯁꯇꯔ Th ꯕꯁꯟꯇꯀꯨꯃꯥꯔꯅ ꯔꯤꯇꯔꯅꯤꯡ ꯑꯣꯐꯤꯁꯥꯔ ꯀ꯭ꯔꯤꯁꯅꯀꯨꯃꯥꯔꯗ INCꯒꯤ ꯃꯤꯔꯦꯞꯀꯤ ꯏꯂꯦꯛꯁꯟ ꯀꯃꯤꯁꯟꯗ ꯄꯤꯈꯤꯕ ꯑꯦꯐꯤꯗꯦꯚꯤꯠꯇ ꯁꯕꯁꯇꯦꯟꯁꯤꯌꯦꯜ ꯗꯤꯐꯦꯛ ꯂꯩꯔꯤꯕꯁꯤ ꯌꯦꯡꯁꯤꯟꯗꯨꯅ ꯅꯣꯃꯤꯅꯦꯁꯟ ꯄꯦꯄꯔ ꯀꯦꯟꯁꯦꯜ ꯇꯧꯕꯤꯌꯨ ꯍꯥꯏꯅ ꯀꯝꯄ꯭ꯂꯦꯟ ꯑꯃ ꯊꯥꯔꯛꯈꯤ꯫ 12 ꯀꯩꯁꯥꯝꯊꯣꯡ ꯀꯟꯁꯇꯤꯇ꯭ꯌꯨꯑꯦꯟꯁꯤ ꯍꯥꯏꯔꯤꯕ ꯑꯁꯤ ꯂꯣꯛ ꯁꯚꯥ ꯃꯤꯈꯜ ꯑꯁꯤꯗ ꯂꯩꯇꯦ꯫ INCꯅ ꯂꯩꯇꯕ ꯀꯟꯁꯇꯤꯇ꯭ꯌꯨꯑꯦꯟꯁꯤꯗ ꯃꯤꯈꯜ ꯊꯦꯡꯅꯅꯕ ꯏꯔꯛꯂꯤꯕ Representation of the People Act 1951 section ꯃꯌꯥꯝ ꯑꯃ ꯚꯥꯏꯑꯣꯂꯦꯠ ꯇꯧꯔꯦ꯫ ꯃꯁꯤ not a mere clerical error ꯍꯥꯏꯅ BJPꯒꯤ ꯃꯤꯔꯦꯞꯅ ꯊꯥꯔꯛꯈꯤꯕꯅꯤ ꯍꯥꯏꯔꯤ꯫ ꯃꯍꯥꯛ ꯂꯥꯛꯀꯗꯧꯔꯤꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤ ꯊꯧꯔꯥꯡ ꯇꯧꯔꯤꯕ꯭ꯔꯥ ꯈꯪꯗ꯭ꯔꯦ ꯍꯥꯏꯅ ꯐꯣꯡꯗꯣꯛꯈꯤ꯫ ꯑꯃꯔꯣꯝꯗ ꯀꯪꯒ꯭ꯔꯦꯁ ꯄꯥꯔꯇꯤꯒꯤ ꯃꯥꯏꯀꯩꯗꯒꯤ ꯃꯤꯔꯦꯞꯀꯤ ꯂꯤꯒꯦꯜ ꯇꯤꯝ ꯑꯃꯅ ꯑꯔꯥꯟꯕ ꯋꯥꯍꯩꯁꯤꯡ ꯁꯦꯝꯗꯣꯛꯈ꯭ꯔꯦ, ꯂꯣꯏꯅꯅ ꯁ꯭ꯀ꯭ꯔꯨꯇꯤꯅꯤꯁꯨ ꯃꯥꯏ ꯄꯥꯛꯅ ꯄꯥꯡꯊꯣꯛꯈ꯭ꯔꯦ꯫ ꯀꯔꯤꯁꯨ ꯂꯩꯇꯕ ꯋꯥꯐꯝ ꯑꯃꯗ BJPꯅ ꯃꯁꯛ ꯊꯤꯍꯟꯅꯕ ꯍꯣꯠꯅꯕꯅꯤ ꯍꯥꯏꯅ ꯃꯔꯥꯜ ꯁꯤꯔꯛꯂꯤ꯫